ꯑꯩꯒꯤ ꯃꯤꯡ Sanasam Mahesh Singh ꯑꯗꯨꯒ ꯑꯩꯒꯤ ꯂꯩꯐꯝꯅ ꯅꯣꯡꯒꯣꯏ ꯑꯋꯥꯡ ꯂꯩꯀꯥꯏ ꯑꯉꯥꯡ ꯑꯣꯏꯔꯤꯉꯩꯗ ꯑꯩꯁꯦ ꯑꯩꯈꯣꯏ ꯑꯉꯥꯡꯒꯩ ꯐꯖꯅ ꯁꯥꯟꯅꯕꯁꯦ ꯑꯍꯟꯒꯩ ꯀꯩꯅꯣ ꯇꯧꯗꯕ ꯀꯤꯄꯔꯁꯦ ꯌꯥꯝ ꯐꯥꯔꯛꯑꯦꯕ ꯆꯣꯡ ꯎꯐꯨꯟ ꯋꯥꯏꯐꯨꯟ ꯈꯪꯗꯒꯩ ꯁꯤꯅꯤ ꯅꯥꯅꯤ ꯈꯪꯗꯒꯩ ꯌꯥꯝ ꯇꯧꯔꯛꯑꯦ ꯃꯄꯥꯁꯨ ꯑꯣꯛꯇꯣ ꯈꯔ ꯊꯧ ꯍꯖꯤꯔꯥ ꯈꯔ ꯁꯨ ꯇꯧꯔꯒ ꯇꯧꯔꯤꯕꯅꯤ ꯑꯗꯨꯅ ꯑꯗꯨꯃꯥꯏꯅ ꯇꯧꯔꯒ ꯂꯥꯌꯦꯡꯕꯁꯦ ꯐꯠꯇꯔꯦꯕ ꯃꯤꯕꯨ ꯑꯩꯅ ꯂꯥꯌꯦꯡꯕꯁꯦ ꯐꯅꯌꯥꯝ ꯂꯥꯌꯦꯡꯉꯁꯨ ꯐꯕꯁꯦ ꯁꯨꯡꯉꯝ ꯉꯝꯗ꯭ꯔꯦ ꯃꯤꯒ ꯃꯥꯟꯅꯕꯁꯨ ꯀꯩꯗꯧꯕ ꯆꯠꯇꯣꯏꯅꯣ ꯆꯠꯂꯨꯅꯨ ꯇꯣꯛꯊꯣꯛꯑꯣꯅ ꯍꯥꯏꯕꯁꯤꯗ ꯃꯥꯁꯦ ꯀꯞꯄꯦꯔ ꯑꯩ ꯂꯥꯛꯇ ꯆꯪꯉꯦ ꯃꯥ ꯑꯩꯒꯤꯗꯤ ꯁꯧꯒꯠꯄꯤꯅꯤꯡꯉꯥꯏꯁꯨ ꯑꯃꯨꯛ ꯂꯩꯇꯦ ꯃꯤꯒꯤꯗꯤ ꯃꯆꯥꯈꯩꯁꯦ ꯁꯣꯏꯔꯁꯨ ꯃꯥꯏ ꯃꯥꯏ ꯃꯅꯨꯡꯗ ꯂꯣꯏ ꯁꯧꯒꯠꯂꯤ